ꯁꯤ ꯃꯈꯥꯗ ꯁꯥꯅ ꯐꯖꯅ ꯍꯩꯔꯤꯛ ꯆꯥꯕꯒꯤ ꯂꯩꯌꯦ ꯍꯩꯌꯦꯕꯀꯣ ꯀꯨꯝꯃꯒ ꯌꯦꯡꯉꯁꯤ ꯀꯩꯅꯣ ꯍꯥ ꯃꯣꯏꯅ ꯂꯃꯣꯛ ꯑꯩꯈꯣꯏꯅ ꯆꯥꯕꯤꯗꯨ ꯂꯣꯏꯔꯦ ꯂꯃꯣꯛꯀꯤ ꯈꯣꯡꯒꯨꯟ ꯉꯛꯇ ꯉꯥꯏꯔꯦꯁꯦ ꯌꯦꯡꯉꯣ ꯍꯩꯔꯤꯛ ꯄꯥꯝꯕꯤꯗꯒꯤ ꯍꯩꯔꯤꯛ ꯁꯤꯗꯤ ꯇꯥꯕꯗꯨ ꯆꯥꯕ ꯑꯁ ꯈꯩꯔꯣꯏ ꯑꯩꯈꯣꯏꯅꯁꯨ ꯐꯖꯅ ꯆꯥꯕ ꯃꯥꯜꯂꯦ ꯑꯌꯨꯛ ꯊꯥꯔꯝꯃꯤꯁꯦ ꯑꯁꯤꯅꯀꯣ ꯁꯤ ꯃꯥꯏ ꯈꯣꯡꯒꯨꯟꯗꯨ ꯑꯆꯧꯕꯗꯨ ꯃꯤ ꯀꯌꯥꯃꯨꯛ ꯑꯣꯏꯕ꯭ꯔꯁꯦ ꯑꯁ ꯈꯨꯄꯥꯛ ꯃꯔꯤ ꯈꯨꯄꯥꯛ ꯑꯃꯒꯤ ꯆꯥꯡꯅꯤꯅꯦ ꯁꯤ ꯆꯥꯎꯕꯗꯨ ꯌꯦꯡꯉꯨ ꯑꯁ ꯁꯤ ꯈꯣꯏ ꯊꯤꯕ ꯂꯥꯛꯄ ꯍꯥꯏꯕꯨ ꯂꯃꯣꯛ ꯑꯣꯏꯅ ꯀꯥꯞꯔꯒ ꯍꯟꯁꯤꯔꯥ ꯈꯪꯗ꯭ꯔꯦ ꯂꯣꯏꯔꯦ ꯂꯣꯏꯔꯦ ꯅꯥꯄꯤ ꯉꯥꯛꯇꯅꯤꯀꯣ ꯄꯨꯔꯥ ꯔꯥꯝꯕꯣꯅꯤ ꯔꯥꯝꯕꯣꯒꯤ ꯃꯑꯣꯡꯗꯅꯤ ꯆꯠꯂꯤꯁꯦ ꯑꯩꯈꯣꯏ ꯂꯦꯟꯇꯨꯟ ꯀꯣꯟꯅꯗꯝꯅ ꯑꯩꯈꯣꯏꯁꯦ ꯊꯕꯤ ꯅꯍꯥꯟꯒꯤ ꯊꯕꯤꯗꯨ ꯃꯤ ꯍꯦꯛꯈ꯭ꯔꯕ꯭ꯔꯥ ꯀꯃꯥꯏꯅ ꯇꯧꯕ꯭ꯔꯥ ꯌꯦꯡꯉꯒꯦ ꯑꯩꯈꯣꯏ ꯊꯕꯤꯗꯨꯕꯨ ꯀꯃꯥꯏꯅ ꯇꯧꯕ꯭ꯔꯥ ꯀꯣꯏꯕ ꯎꯗꯦ ꯀꯔꯤꯔꯣ ꯂꯣꯏ ꯈꯤꯈ꯭ꯔꯕ ꯃꯥꯜꯂꯤꯅꯦ ꯍꯦꯛꯈ꯭ꯔꯦꯗ ꯃꯤꯅ ꯃꯆꯥ ꯃꯆꯥ ꯌꯥꯝ ꯄꯥꯟꯕꯗꯨꯁꯨ ꯎꯗꯦ ꯁꯦꯝꯃ ꯂꯩ ꯍꯦꯛꯇꯦꯅꯦꯀꯣ ꯅꯍꯥꯟ ꯌꯥꯝ ꯌꯥꯟꯗꯥꯏꯅꯦꯔꯣ ꯀꯥꯏꯗꯅꯣ ꯕꯣꯅꯤ ꯑꯃꯗꯤ ꯗ ꯑꯃꯗꯤ ꯄꯥꯜꯂ ꯂꯩꯔꯦ ꯃꯤꯅ ꯑꯇꯣꯞꯄꯗꯤ ꯍꯦꯛꯈ꯭ꯔꯦꯅꯦ ꯁꯣꯝꯗ ꯀꯥꯏ ꯊꯥꯡꯒꯠꯂꯨ ꯁꯤ ꯆꯤꯡꯒꯤ ꯊꯕꯤꯅꯤ ꯑꯁ ꯍꯦꯛꯄꯗꯤ ꯍꯦꯛꯇꯦꯀꯣ ꯎꯗꯕꯖꯥꯠꯅꯤꯅꯦ ꯀꯥꯏꯕꯅꯤꯅ ꯍꯦꯛꯄꯗꯣ ꯑꯣ ꯁꯤꯗ ꯑꯃ ꯂꯩꯔꯦ ꯁꯤꯗꯁꯨ ꯆꯥꯎꯅ ꯐꯖꯕ ꯑꯗꯨꯒ ꯈꯔ ꯑꯗꯨꯃꯥꯏꯅ ꯑꯣꯜꯍꯜꯂꯣ ꯑꯣ ꯆꯠꯁꯨ ꯁꯤ ꯍꯟꯇꯤꯡꯒꯤ ꯊꯕꯤꯅꯤꯀꯣ ꯆꯤꯡ ꯆꯠꯄ ꯍꯟꯇꯤꯡ ꯆꯠꯄ ꯃꯤꯒꯤꯗꯃꯛꯅꯤ ꯁꯤ ꯊꯕꯤꯁꯦ ꯄꯨꯝꯈ꯭ꯔꯦ ꯂꯝꯕꯤꯗ ꯂꯪꯊꯣꯛꯅꯨ ꯆꯠꯄ ꯃꯤꯅ ꯎꯅꯔꯣ ꯃꯥꯏꯔꯦꯟꯗꯤ ꯄꯥꯟꯕ꯭ꯔꯣ ꯅꯪꯒꯤ ꯃꯥꯏꯔꯦꯟꯗꯣ ꯄꯥꯟꯗ꯭ꯔꯦ ꯀꯥꯏꯗꯅꯣ ꯁꯤꯗ ꯑꯃ ꯂꯩꯕ ꯅꯠꯇ꯭ꯔꯣ ꯍꯦꯛꯈ꯭ꯔꯗꯨꯗꯤ ꯐꯖꯗ꯭ꯔꯣ ꯑꯩꯁꯦ ꯕꯨꯞ ꯕꯨꯞ ꯂꯥꯎꯋꯦ ꯊꯣꯠꯄ ꯑꯁ ꯈꯤꯇꯪ ꯇꯤꯟꯅ ꯆꯥꯏꯅꯦ ꯁꯣꯝꯒꯤꯁꯨ ꯇꯤꯟꯅ ꯆꯥꯔꯦ ꯅꯍꯥꯟ ꯑꯩꯈꯣꯏ ꯍꯦꯛꯄ ꯀꯥꯟꯗꯗꯤ ꯌꯥꯝ ꯐꯔꯝꯅꯦ ꯃꯆꯨꯗꯣ ꯌꯥꯝ ꯐꯖꯩ ꯄꯨꯞ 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 ꯇꯧꯋꯦ ꯑꯥꯗꯤ ꯂꯥꯞꯅ ꯂꯥꯛꯄ ꯂꯩꯔꯤꯕ꯭ꯔꯣ ꯂꯣꯏꯔꯦ ꯁꯤ ꯃꯥꯏꯔꯦꯟꯁꯨ ꯃꯥꯏꯔꯦꯟꯒꯤꯁꯤ ꯂꯩ ꯁꯥꯠꯄ ꯎꯗꯦꯅꯦ ꯄꯥꯟꯗꯨꯝ ꯄꯥꯜꯂꯦ ꯃꯣꯏ ꯁꯥꯠꯂꯝꯗꯥꯏꯒꯤ ꯇꯧꯔꯤꯅꯦ ꯁꯣꯝꯅ ꯁꯣꯝ ꯁꯥꯠꯅꯉꯥꯏꯒꯤ ꯔꯦꯗꯤꯗ ꯁꯥꯠꯅꯉꯥꯏ ꯇꯧꯔꯤ ꯃꯥꯏꯔꯦꯟꯁꯨ ꯑꯩꯈꯣꯏ ꯈꯨꯠꯂꯥꯏ ꯑꯩꯈꯣꯏꯁꯤ ꯊꯝꯃꯦ ꯔꯣꯛꯅ ꯀꯟꯅ ꯈꯣꯛꯅꯉꯥꯏ ꯇꯧꯔꯤ ꯁꯤ ꯆꯥꯔꯒ ꯏꯁꯤꯡ ꯄꯨꯗꯕꯤꯗ ꯂꯥꯛꯄꯅ ꯁꯤ ꯀꯣꯛꯁꯤꯔꯥ ꯑꯗꯨ ꯆꯥꯎꯕ ꯀꯣꯛꯅꯦ ꯁꯤ ꯑꯗꯨꯅ ꯊꯣꯠꯀꯗꯧ ꯃꯥꯜꯂꯦꯕ ꯍꯥꯎꯗꯧ ꯃꯥꯜꯂꯦꯕ ꯁꯣꯝꯗ ꯑꯩꯈꯣꯏ ꯄꯥꯔꯇꯤ ꯑꯃꯁꯨ ꯂꯥꯛꯈ꯭ꯔꯦ ꯂꯥꯁ ꯕꯁꯅꯤ ꯃꯥꯅ
บายอยู่เชียง โอ้ย โอ้สวยมากเลย เอาโดดิมันโดคกปะดาโทษก็กุมโตนะโทษปะเดโทษปะทบีเนี่ยว่าดูบุเครเคยสมาให้ดู จากที่นั่น जंगल दे था भी จากที่นั่นจากกันแหนมบิดหอดด้วยแหนมบิดหอด हर तभी जा गया แหนมบิดหอดแล้วตัวเอามาเซ็งสุดตัวแล้วดูด้วยเราเราพิโร खाए रे मरीนี่ทงนะกรมันหาดมาเลสินหาดมาเลเนี่ยที่จ้าเกดดูยังมาใช่เลยสิก็มาคนนกรุมพุ่มเหรอ好ใช่เนี่ยรหอมป่ะเอา好啊เอามันกระจายขี้ เด็กนู้ 어제 그 라브로 그나라. 아니 근데 걸었거네. 아주 여러 개 알아 이게. tadi jauh tuh cái đây này mới được. này ha 너도 제 파마. sai ha. mà theo đi nè uyen cái nó được uyen. uyen chi ba 너죠. 제 곰독비 해봐 시기 곰독비 마얌 lâu 랑 먹품 넣어 자. Khang 야래 야래. 엄마 쟤는 되겠네 봐. 그러면 거냐 아이 강물아 우예. 되지. Khang mà sợ u래. 예. uyen chi bữa Thế thì cặp đấy. 뭐 되니 뭐나 강가. 뭐 쟤는데 뭐 미야 강가를 쟤는데 강대. 나 엄마 쟤는 이랬다. uống nè coi 야, 딱을 먹는 거 봐. hả Của chồng. Đó. Mười lát không? Có của chồng. maru chikra ro na maru dai chikra 야, 굽니다. 얌짱 야, 와, 얌찐. maru ni hao ba mango hay din hao jungle gi hay nó khun lấp á lại lâu nữa cái rô nó lâu thế comment tổ đâu vậy 인 와이프 로우. 담 컬런 나 저러 빠지다 카티. này khun lại bay nữa rồi 나 소리마. nó say big sinh say đi 아빠 소리. giờ là thầm giận này nè bay nữa rồi khun lại nong su chu cái tổ đấy sampan mà khá đến lấy chắc cái đầu sẽ gì chinh chắc cái đầu tung 타도 못 먹어다. ô lấy 아야, 냐고. 그래도 같이 진짜 와본 뭐냐? ቋ 느낌. 두래 그 사들 순지. 한번 같이 와좀 람나 빼고 그런거 ቋ 무슨 lấy được chinh thì lấy phải giờ xin lấy đây ui chú si từ lúc nào thằng à 하이지. Herik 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 chan ngay tới Herik tu chinh này mai pan này cô Herik muốn cái test rồi sao mà hi thôi nè 잘했고. 요. chịu chụp
ꯍꯥꯎꯋꯦ ꯍꯩꯔꯤꯛꯇꯨ ꯌꯦꯡꯉꯣ ꯑꯁ ꯁꯥꯅꯁꯨ ꯆꯥ ꯃꯥꯜꯂꯤꯅꯦ ꯃꯈꯥꯁꯦ ꯐꯖꯅ ꯌꯦꯡꯉꯨꯀꯣ ꯇꯨ ꯍꯩꯔꯤꯛ ꯍꯩꯕꯗꯣ ꯁꯤ ꯑꯣꯏꯔꯦ ꯇꯨ ꯌꯦꯡꯉꯨꯀꯣ ꯃꯍꯤꯗꯨ ꯇꯨꯞ ꯇꯥꯔꯦ ꯍꯣꯏ ꯍꯦꯛꯑꯣ ꯇꯨ ꯌꯥꯝꯃ ꯈꯨꯌꯥꯝꯅ ꯃꯨꯜꯂꯦ ꯑꯃꯨꯟꯕ ꯍꯩꯔꯤꯛꯇꯨ ꯆꯤꯡꯒꯤ ꯍꯩꯔꯤꯛ ꯍꯩꯔꯤꯛ ꯄꯥꯟꯕꯤ ꯃꯈꯥꯗꯅꯤ ꯔꯣꯛꯅ ꯂꯦꯞꯈꯥꯏꯔꯦ ꯁꯥꯏꯕꯗꯣ ꯍꯥꯎꯋꯦ ꯁꯣꯝꯗ ꯑꯃ ꯐꯖꯕ ꯑꯃ ꯂꯩꯔꯦ ꯑꯅꯤꯗꯨꯁꯨ ꯂꯥꯛꯑꯗꯤ ꯂꯩꯁꯨ ꯐꯖꯩꯅꯦ ꯂꯥꯛꯑꯣ ꯍꯩꯔꯤꯛ ꯆꯥꯅꯔꯣ ꯅꯕꯥꯅꯤꯁꯨ ꯂꯥꯛꯑꯣ ꯇꯨ ꯆꯤꯡꯗꯣ ꯌꯦꯡꯉꯣ ꯁꯣꯝꯗꯅ ꯆꯥꯟꯗꯦꯜ ꯑꯣꯏꯔꯦ ꯈꯔ ꯎꯠꯂꯛꯀꯦ ꯆꯥꯟꯗꯦꯜꯁꯦ ꯁꯣꯝ ꯂꯩꯔꯦꯀꯣ ꯑꯥꯗ ꯎꯔꯤꯁꯦ ꯁꯣꯝꯗꯅ ꯑꯩꯈꯣꯏ ꯂꯥꯛꯄ ꯉꯁꯥꯏ ꯑꯥꯗꯒꯤ ꯊꯕꯤ ꯆꯥꯔꯒ ꯑꯗꯨꯗꯒꯤ ꯁꯣꯝꯗꯅ ꯇꯝꯄꯥꯛ ꯂꯩꯔꯦ ꯁꯤꯒꯤ ꯃꯌꯥꯏꯗꯅꯤ ꯑꯩꯈꯣꯏ ꯆꯠꯂꯤꯁꯦ ꯑꯩꯈꯣꯏ ꯄꯥꯔꯇꯤ ꯈꯣꯏꯁꯦ ꯍꯩꯔꯤꯛꯁꯦ ꯆꯥꯅꯤꯡꯗꯕ ꯃꯥꯜꯂꯤꯅꯦꯐꯖꯅ ꯃꯨꯜꯂꯦ ꯌꯥꯝ ꯆꯥꯅꯤꯡꯅ ꯀ ꯍꯩꯔꯤꯛꯀꯤ ꯄꯥꯝꯕꯤꯗꯣ ꯌꯥꯝ ꯆꯥꯎꯕꯅꯤ ꯁꯤ ꯍꯥꯟꯅ ꯍꯦꯛꯄ ꯃꯤ ꯀꯥꯕꯒꯤ ꯃꯥꯜꯂꯦ ꯁꯤ ꯅꯦꯛꯀꯗꯧꯕ ꯆꯠꯂꯁꯦ ꯌꯥꯔꯦ ꯈꯣꯝꯊꯣꯛꯄꯤ ꯍꯩꯕ ꯃꯣꯏ ꯁꯣꯏꯅꯥꯏꯈ꯭ꯔꯕ ꯃꯥꯜꯂꯦ ꯆꯥꯎꯕ ꯉꯝꯗꯦ ꯁꯤ ꯃꯆꯥꯗ ꯌꯥꯝ ꯊꯣꯛꯏ ꯁꯤꯗꯁꯨ ꯌꯦꯡꯉꯨ ꯃꯆꯥꯅ ꯊꯣꯛꯏ ꯁꯤ ꯆꯥꯎꯕ ꯑꯣꯏꯗꯦꯀꯣ ꯌꯥꯝꯅꯁꯨ ꯑꯁ ꯍꯩꯕꯥ ꯃꯅꯥꯗ ꯌꯦꯡꯉꯨ ꯐꯖꯗ꯭ꯔꯥ ꯁꯤꯗꯁꯨ ꯂꯝꯃꯣꯛ ꯒ꯭ꯔꯨꯞ ꯃꯌꯥꯝ ꯆꯠꯄꯒꯤ ꯕꯣꯅꯤꯅ ꯎꯌꯦ ꯑꯁ ꯁꯤꯗ ꯃꯣꯏ ꯀꯨꯝꯖꯥꯠꯅꯤꯅꯦ ꯑꯗꯨ ꯄꯔꯦꯡ ꯁꯨꯃꯥꯏꯅ ꯆꯠꯈ꯭ꯔꯦ ꯌꯦꯡꯉꯒ ꯂꯥꯛꯑꯣꯀꯣ ꯆꯤꯡꯒꯤ ꯂꯩ ꯐꯖꯕ ꯁꯤꯁꯨ ꯌꯥꯝ ꯐꯖꯩ ꯁꯣꯝꯗꯁꯨ ꯑꯃꯒꯁꯨ ꯂꯩ ꯌꯥꯝ ꯀ꯭ꯌꯨꯠ ꯑꯣꯏ ꯅꯥꯄꯤ ꯃꯔꯛꯇ ꯁꯨꯃꯥꯏꯅ ꯂꯩꯕꯁꯨ ꯅꯨꯡꯁꯤ ꯌꯥꯝꯅ ꯐꯖꯩ ꯀ꯭ꯌꯨꯠ ꯑꯣꯏꯔꯒ ꯃꯈꯣꯡꯗ ꯄꯤꯛꯇ꯭ꯔꯨ ꯄꯤꯛꯅ ꯂꯥꯛꯑꯒ ꯐꯖꯅ ꯁꯥꯠꯄ ꯑꯗꯨ ꯀꯅꯥꯅꯁꯨ ꯎꯗ꯭ꯔꯦ ꯅꯥꯄꯤ ꯁꯣꯡꯕꯤ ꯃꯊꯛꯇꯅ ꯅꯥꯄꯤꯅ ꯁꯥꯡꯕ ꯍꯦꯟꯕ ꯁꯤ ꯈꯣꯏ ꯃꯄꯤ ꯌꯦꯡꯕ ꯑꯩꯈꯣꯏꯁꯦ ꯔꯣꯛꯅ ꯏꯟꯀ꯭ꯋꯥꯔꯤ ꯇꯧꯅꯤ ꯁꯣꯝꯗꯒꯤ ꯂꯥꯛꯑꯒ ꯁꯤ ꯂꯝꯕꯤ ꯂꯥꯛꯑꯒ ꯁꯣꯝꯗ ꯑꯩꯈꯣꯏ ꯄꯣꯊꯥꯔꯤ ꯑꯩꯈꯣꯏ ꯄꯥꯔꯇꯤ ꯈꯣꯏ ꯑꯥꯗ ꯂꯩꯔꯤ ꯄꯣꯊꯥꯔꯤ ꯑꯗꯨꯒ ꯁꯣꯝꯗꯅ ꯁꯨꯒꯅꯨ ꯉꯁꯥꯏꯒꯤ ꯍꯥꯏꯕꯒꯨꯝꯅ ꯁꯣꯝꯗꯗꯤ ꯐꯖꯅ ꯎꯗꯕꯅꯤꯅ ꯁꯤꯅ ꯁꯨꯒꯅꯨ ꯂꯩꯔꯦ ꯁꯤꯒꯤ ꯆꯤꯡ ꯆꯠꯂꯤ ꯀꯛꯆꯤꯡ ꯐꯥꯎꯕꯅꯤ ꯑꯗꯨꯒ ꯁꯤꯒꯤ ꯁꯔꯥꯎꯟꯗꯤꯡꯗ ꯌꯦꯡꯉꯨ ꯆꯥꯟꯗꯦꯜꯅ ꯁꯣꯝ ꯂꯩꯔꯦ ꯆꯥꯟꯗꯦꯜꯗꯣ ꯃꯈꯥꯗ ꯎꯕꯗꯣ ꯁꯣꯏꯔꯦ